ꯑꯩꯈꯣꯏꯅ ꯍꯧꯖꯤꯛꯀꯥꯟꯒꯤ ꯏꯃꯦꯜ ꯃꯇꯤꯁꯤꯅ ꯑꯩꯅ ꯄꯥꯝꯖꯕ ꯃꯤꯗꯣ ꯑꯗꯨꯝ ꯍꯥꯏꯔꯛꯎꯔꯥ ꯊꯥꯒꯠꯄꯤꯔꯛꯑꯣꯕ ꯍꯥꯟꯅ ꯏꯆꯦꯒꯤ ꯃꯤꯡ ꯍꯥꯏꯕꯤꯔꯣ ꯑꯩꯒꯤ ꯏꯃꯤꯡ ꯑꯩ ꯈꯣꯟꯁꯦ ꯉꯥꯡꯕꯗꯗꯤ ꯅꯨꯡꯗꯤ ꯅꯨꯡꯉꯥꯏꯇꯕꯅꯤꯀꯣ ꯑꯩꯒꯤ ꯏꯃꯤꯡ ꯇꯕꯥꯕꯤ ꯑꯗꯣ ꯏꯆꯦ ꯇꯕꯥꯕꯤꯅ ꯍꯦꯛ ꯅꯛꯅꯅ ꯂꯩꯃꯤꯟꯅꯕꯗ ꯃꯤ ꯑꯃꯈꯛꯇꯪ ꯈꯟꯒꯠꯂꯒ ꯊꯥꯒꯠꯄꯤꯔꯣ ꯑꯩꯈꯣꯏꯒꯤ ꯂꯥꯏꯁꯝ ꯅꯤꯃꯥꯏ ꯂꯥꯏꯁꯝ ꯅꯤꯃꯥꯏꯁꯤꯅ ꯀꯅꯥ ꯀꯔꯤ ꯇꯧꯕ ꯑꯩꯒꯤ ꯀꯩ ꯍꯥꯏꯅꯤ ꯑꯩꯅ ꯇꯧꯔꯤꯕ ꯊꯕꯛꯁꯤ ꯑꯩꯒꯤ ꯅꯨꯄꯥꯅꯦꯕ ꯑꯩꯒꯤ ꯋꯥꯏꯠ ꯍꯥꯏꯇꯥꯔꯦꯀꯣ ꯑꯗꯨꯝ ꯑꯩꯒꯤ ꯃꯇꯦꯡ ꯄꯥꯡꯕꯤꯕ ꯍꯥꯏꯇꯥꯔꯦꯀꯣ ꯑꯗꯨꯅ ꯌꯥꯝꯅ ꯀꯩ ꯍꯥꯏꯅꯤ ꯑꯩꯒꯤ ꯑꯋꯥꯕ ꯃꯥ ꯂꯣꯏ ꯃꯇꯦꯡ ꯄꯥꯡꯕ ꯍꯥꯏꯇꯥꯔꯦ ꯀꯃꯥꯏꯅ ꯎꯅꯈꯤꯕꯅꯣ ꯑꯩꯈꯣꯏꯅꯤ ꯍꯥꯟꯅꯒꯤ ꯋꯥꯔꯤꯗꯨꯔꯣ ꯍꯥꯟꯅꯒꯤꯗ ꯑꯝꯇ ꯇꯧꯊꯣꯛꯄꯤꯔꯣ ꯑꯗꯨꯝ ꯂꯥꯛꯑꯒ ꯑꯗꯨꯝ ꯎꯅꯈꯤꯕꯅꯤꯅ ꯀꯃꯥꯏꯅ ꯇꯧꯋꯤ ꯆꯦꯟꯕꯒ ꯇꯧꯔꯤꯔꯣ ꯅꯠꯇ꯭ꯔꯒ ꯃꯥꯅꯦ ꯆꯦꯟꯕ ꯇꯧꯋꯦ ꯑꯗꯨꯗꯤ ꯁꯤꯗꯩꯁꯤꯗ ꯑꯩꯈꯣꯏꯅ ꯊꯥꯒꯠꯆꯔꯤꯒꯤ ꯀꯥꯔꯗꯁꯦ ꯁꯦꯝꯖꯕꯅꯦꯕ ꯑꯗꯣ ꯏꯆꯦꯒꯤ ꯍꯁꯕꯦꯟꯗꯨꯗ ꯐꯖꯅ ꯏꯔꯣ ꯁꯤ ꯋꯥꯍꯩꯒ ꯏꯔꯒ ꯑꯝꯇ ꯄꯤꯕꯤꯌꯣ ꯄꯤꯒꯦ ꯑꯗꯒꯤ ꯑꯃꯅ ꯀꯩꯅꯣ ꯑꯩꯈꯣꯏ ꯃꯅꯤꯄꯨꯔꯒꯤ ꯂꯦꯚꯦꯜꯗ ꯑꯃꯈꯛꯇꯪꯒ ꯊꯥꯒꯠꯄꯤꯔꯛꯑꯣ ꯑꯩꯁꯤꯅ ꯈ꯭ꯋꯥꯏꯗꯒꯤ ꯀꯩꯅꯣꯒꯤꯅ ꯄꯥꯝꯕ ꯍꯥꯏꯗꯤ ꯑꯩꯈꯣꯏꯒꯤ ꯀꯩꯅꯣꯒꯤ ꯁꯥꯏꯠꯇ ꯍꯥꯏꯗꯤ ꯊꯕꯛ ꯌꯥꯝꯅ ꯀꯩꯅꯣ ꯍꯥꯏꯅꯤ ꯑꯐꯕ ꯀꯩꯅꯣ ꯑꯣꯏꯇꯥꯔꯒꯗꯤꯀꯣ ꯊꯕꯛ ꯌꯥꯝꯅ ꯇꯧꯔꯛꯀꯗꯧꯕ ꯗꯥꯛꯇꯔ ꯅꯔꯁꯁꯦ ꯃꯁꯤ ꯑꯩꯅ ꯌꯥꯝꯅ ꯊꯥꯒꯠꯅꯤꯡꯉꯤ ꯃꯥꯁꯤ ꯍꯟꯗꯛꯁꯦ ꯚꯣꯠꯁꯦ ꯀꯥꯒꯅꯤꯅ ꯈꯟꯕ꯭ꯔꯥ ꯃꯥꯁꯦ ꯍꯟꯗꯛꯁꯦ ꯑꯩꯈꯣꯏꯅ ꯀꯩꯅꯣꯗ ꯌꯦꯡꯕ ꯃꯇꯝꯗꯗꯤꯀꯣ ꯃꯥꯁꯦ ꯀꯥꯒꯅꯤ ꯍꯥꯏꯕꯁꯦ ꯈꯜꯂꯦꯕ ꯑꯗꯨꯒ ꯑꯃꯨꯛ ꯊꯣꯛꯂꯛꯄꯁꯤꯗꯅꯦꯕ ꯈꯔ ꯈꯤꯇꯪ ꯈꯧꯅꯛꯖꯥꯏꯁꯦ ꯑꯗꯨ ꯃꯥꯁꯦ ꯑꯩꯈꯣꯏ ꯅꯤꯀꯥꯁꯨ ꯀꯥꯍꯟꯅꯤꯡꯉꯤ ꯑꯗꯨꯒ ꯃꯌꯥꯝꯒꯤꯁꯨ ꯊꯕꯛꯁꯦ ꯃꯥꯅ ꯇꯧꯔꯛꯀꯗ꯭ꯔꯥ ꯍꯥꯏꯕꯁꯦ ꯑꯩꯈꯣꯏ ꯏꯁꯥꯗ ꯈꯪꯉꯦꯕ ꯑꯩꯗꯤ ꯍꯣꯞꯐꯨꯜ ꯑꯣꯏꯌꯦꯕ ꯃꯌꯥꯝꯒꯤ ꯇꯧꯔꯛꯀꯅꯤ ꯅꯨꯡꯉꯥꯏꯖꯔꯦ ꯉꯁꯤ ꯊꯥꯒꯠꯆꯔꯤꯁꯤꯗ ꯁꯤꯌꯔ ꯇꯧꯕꯤꯕꯒꯤ ꯑꯗꯣ ꯑꯩꯈꯣꯏꯒꯤ ꯚꯤꯌꯨꯋꯔ ꯃꯌꯥꯝꯗ ꯑꯩꯈꯣꯏꯒꯤ ꯄꯥꯎꯇꯥꯛ ꯍꯥꯏꯇꯥꯔꯦꯀꯣ ꯃꯦꯁꯦꯖ ꯑꯃ ꯈꯛꯇꯒ ꯄꯤꯕꯤꯌꯨ ꯂꯥꯁꯀꯤ ꯑꯣꯏꯅ ꯀꯔꯤꯅꯣ ꯀꯃꯥꯏꯅ ꯄꯤꯗꯣꯏꯅꯣ ꯑꯗꯨꯁꯨ ꯈꯪꯗꯦꯕ ꯀꯔꯤ ꯉꯥꯅꯤꯅꯦꯅ ꯃꯈꯥꯗ ꯀꯥꯕ ꯋꯥꯅꯤ ꯀꯔꯤ ꯏꯁꯥ ꯁꯦꯝꯃꯤꯅꯦ ꯃꯇꯦꯡ ꯁꯦꯝꯕꯩ ꯋꯥꯅꯦꯕ ꯑꯗꯨꯝ ꯌꯥꯝꯅ ꯀꯩꯅꯣ ꯑꯣꯏꯗꯕꯅꯤꯅꯀꯣ ꯑꯗꯨ ꯀꯃꯥꯏꯅ ꯄꯤꯗꯣꯏꯅꯤ ꯁꯤꯁꯤ ꯀꯩꯅꯣꯒꯤꯔꯕ ꯀꯥꯟꯅꯕ ꯍꯥꯏꯕ ꯃꯔꯝꯗꯤ ꯀꯩꯅꯣ ꯍꯥꯏꯕ ꯄ꯭ꯔꯖꯥ ꯃꯤꯌꯥꯝꯁꯤꯅ ꯋꯥꯔꯤꯕ ꯇꯧꯔꯤꯕ ꯀꯥꯆꯤꯟ ꯀꯣꯌꯥꯅ ꯇꯧꯔꯤꯕ ꯃꯌꯥꯝꯁꯦ ꯎꯔꯒ ꯃꯌꯥꯝꯅ ꯊꯥꯒꯠꯄꯤꯔ ꯈꯣꯠꯄꯤꯔꯒ ꯇꯧꯔꯤꯁꯦ ꯁꯤ ꯑꯩꯈꯣꯏꯅ ꯌꯥꯝꯅ ꯊꯥꯒꯠꯆꯕ ꯍꯥꯏꯇꯥꯔꯦ ꯅꯨꯡꯉꯥꯏꯖꯕ ꯍꯥꯏꯇꯥꯔꯦ ꯑꯗꯣ ꯏꯆꯦ ꯌꯥꯅꯤꯡꯕ꯭ꯔꯥ ꯑꯩꯈꯣꯏꯅ ꯁꯤꯊꯕꯅ ꯍꯦꯟꯕ ꯊꯥꯒꯠꯄꯅ ꯋꯥꯠꯄꯁꯤ ꯌꯥꯅꯤꯡꯕ꯭ꯔꯥ ꯌꯥꯅꯤꯡꯉꯤ ꯀꯩꯁꯨ ꯀꯥꯏꯗꯦ ꯃꯗꯨ ꯇꯧꯗ꯭ꯔꯒꯗꯤ ꯑꯐꯕꯗꯨ ꯄꯨꯔꯛꯑꯣꯏꯕ ꯑꯗꯨꯒꯤ ꯋꯥꯅꯤ ꯊꯥꯒꯠꯄ ꯍꯩꯕ ꯇꯝꯃꯤꯟꯅꯁꯦ ꯍꯥꯏꯕꯅꯦꯕ ꯑꯗꯨꯗꯤ ꯅꯨꯡꯇꯤꯒꯤ ꯃꯤ ꯑꯃꯅꯤꯁꯦ ꯅꯨꯡꯇꯤꯒꯤ ꯊꯥꯒꯠꯄ ꯌꯥꯏ ꯌꯥꯕ꯭ꯔꯥ ꯌꯥꯏ ꯃꯥꯅꯤ ꯁꯤꯗꯩꯁꯤꯗ ꯀꯩꯀꯩꯅꯣꯒ ꯏꯔꯒ ꯑꯝꯇ ꯄꯤꯕꯤꯌꯨꯀꯣ ꯑꯗꯣ ꯐꯣꯇꯣꯒ ꯅꯝꯃꯒ ꯐꯦꯁꯕꯨꯛ ꯄꯥꯏꯕꯤꯕ꯭ꯔꯣ ꯑꯗꯨꯗꯤ ꯄꯥꯏꯗꯦꯕ ꯑꯩ ꯑꯉꯥꯡ ꯂꯩꯕ꯭ꯔꯣ ꯐꯦꯁꯕꯨꯛ ꯄꯥꯏꯕ ꯏꯆꯥ ꯅꯨꯄꯥꯁꯨ ꯂꯩ ꯏꯆꯥ ꯅꯨꯄꯤꯁꯨ ꯂꯩ ꯏꯆꯥꯅꯨꯄꯥꯗꯨꯗ ꯁꯤ ꯐꯣꯇꯣꯗꯣ ꯏꯕꯤꯔꯣ ꯑꯗꯨꯒ ꯅꯝꯃꯤꯟꯅꯔꯒ ꯁꯨꯃꯥꯏꯅ ꯇꯧꯔꯀꯥꯟꯗꯅꯦ ꯅꯕꯥꯅꯤ ꯁꯨꯃꯥꯏꯅ ꯇꯧꯔꯒ ꯅꯝꯃꯤꯟꯅꯔꯒ ꯑꯝꯇ ꯊꯥꯒꯠꯄꯤꯔꯛꯑꯣ ꯊꯥꯒꯠꯂꯒꯦ ꯅꯆꯥꯅꯨꯄꯥꯗꯨꯗ ꯑꯩꯈꯣꯏ ꯐꯦꯁꯕꯨꯛꯇ ꯀꯩꯀꯩ ꯑꯦꯀꯥꯎꯟ ꯂꯣꯏꯅ ꯏꯔꯕꯅꯤ ꯍꯣꯏ ꯍꯥꯄꯒꯦ ꯊꯥꯒꯠꯂꯒꯦ so much ꯃꯌꯥꯝ ꯊꯥꯒꯠꯃꯤꯟꯅꯁꯦ ꯊꯥꯒꯠꯆꯔꯤ ꯑꯝꯇ ꯍꯥꯏꯃꯤꯟꯅꯁꯦ ꯊꯥꯒꯠꯆꯔꯤ